ꯏꯔꯣꯝꯕ ꯉꯥꯄ꯭ꯔꯨꯝ ꯊꯣꯡꯕ ꯇꯦꯖꯄꯇꯥ ꯇꯤꯜꯍꯧ ꯁꯤꯡꯒ ꯆꯅꯝꯒ ꯁꯨꯕ ꯃꯆꯜ ꯃꯣꯔꯣꯛ ꯑꯁꯨꯕ ꯁꯤꯁꯨ ꯃꯣꯔꯣꯛ ꯑꯁꯨꯕ ꯃꯃꯥꯡꯒꯤꯗꯨꯅ ꯁꯤꯗꯤ ꯑꯩꯒꯤ ꯁꯕꯁꯀ꯭ꯔꯥꯏꯕꯔꯁꯤꯡꯅ ꯍꯥꯏꯕ ꯉꯥꯄ꯭ꯔꯨꯝ ꯊꯣꯡꯕꯗꯨꯅꯤꯗ ꯑꯗꯣ ꯉꯥꯄ꯭ꯔꯨꯝꯁꯦ ꯑꯩ ꯉꯁꯥꯏ ꯑꯁꯦꯝꯕ ꯑꯗꯩꯗꯤ ꯀꯩꯅꯣ ꯇꯧꯕ ꯎꯠꯇꯕꯩ ꯃꯔꯝꯁꯦ ꯍꯣꯏ ꯉꯥꯄ꯭ꯔꯨꯝꯁꯦ ꯏ ꯌꯥꯝ ꯎꯏꯌꯦꯕꯀꯣ ꯑꯗꯣ ꯏ ꯌꯥꯝ ꯎꯕꯁꯦ ꯌꯨꯇ꯭ꯌꯨꯕꯅ ꯌꯥꯗꯦꯕꯀꯣ ꯑꯗꯨꯅ ꯑꯩꯅ ꯁꯨꯃꯥꯏꯅ ꯉꯧꯔꯀꯥꯟꯗ ꯍꯥꯞꯄꯛꯄꯅꯤ ꯑꯗꯨꯒꯤꯗꯃꯛꯇꯗꯤ ꯉꯧꯕꯤꯕ ꯌꯥꯗꯦꯀꯣ ꯑꯗꯨꯅ ꯅꯞꯁꯟꯕ ꯍꯧꯔꯦ ꯑꯗꯨꯅ ꯅꯞꯁꯜꯂꯦꯀꯣ ꯁꯤꯁꯦ ꯑꯗꯨ ꯁꯤ ꯃꯆꯨ ꯀꯩꯀꯥ ꯊꯤꯠꯄꯗꯣ ꯁꯥꯗꯤ ꯐꯖꯔꯦ ꯐꯖꯔꯦ ꯁꯧꯕ ꯍꯧꯔꯦ ꯐꯖꯅ ꯁꯧꯒꯠꯂꯦ ꯁꯤ ꯌꯥꯎꯁꯤꯜꯂꯛꯇ꯭ꯔꯦꯕ ꯄꯤꯁꯇꯤ ꯐꯖꯗꯣꯏꯖꯥꯠꯅꯤꯀꯣ ꯐꯗꯤꯒꯣꯝ ꯆꯥꯛ ꯉꯥꯄ꯭ꯔꯨꯝ ꯊꯣꯡꯕꯗꯣ ꯀꯣꯕꯤ ꯃꯅꯥ ꯏꯔꯣꯝꯕ ꯃꯍꯤ ꯉꯥꯄ꯭ꯔꯨꯝ ꯊꯣꯡꯕ ꯃꯍꯤ ꯇꯤꯜꯍꯧ ꯄꯨꯝꯅꯃꯛꯄꯨ ꯃꯤꯈꯨꯕ ꯃꯨꯛꯕꯥꯡꯅꯤ ꯀꯣꯟꯅ ꯈꯔꯝꯖꯔꯤ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯏꯕ ꯉꯥꯄ꯭ꯔꯨꯝ ꯊꯣꯡꯕꯗ ꯉꯥꯄ꯭ꯔꯨꯝ ꯊꯣꯡꯕꯁꯤ ꯌꯥꯝ ꯀꯨꯏꯔꯦꯀꯣ ꯍꯥꯏꯔꯛꯄ ꯑꯗꯣ ꯑꯩꯅ ꯆꯥꯕ ꯉꯝꯗꯕꯒꯤꯗꯃꯛꯇ ꯋꯥꯔꯧꯕꯤꯒꯅꯨ ꯉꯁꯤꯗꯤ ꯄꯨꯖꯔꯛꯑꯕꯅꯤ ꯉꯥꯄ꯭ꯔꯨꯝ ꯊꯣꯡꯕꯁꯤꯗ ꯂꯩꯔꯦ ꯑꯗꯣ ꯑꯩꯅ ꯏꯔꯣꯝꯕ ꯑꯃ ꯍꯥꯞꯆꯜꯂꯦ ꯉꯥꯄ꯭ꯔꯨꯝ ꯊꯣꯡꯕ ꯃꯍꯤꯁꯤꯗ ꯂꯩꯔꯦ ꯑꯗꯨꯗꯤ ꯆꯥꯅꯕ ꯇꯧꯔꯁꯦ ꯑꯗꯣ ꯑꯩꯒꯤ ꯉꯥꯄ꯭ꯔꯨꯝ ꯊꯣꯡꯕ ꯈꯟꯕꯤꯔꯛꯄ ꯅꯨꯡꯁꯤꯖꯔꯕ ꯁꯕꯁꯀ꯭ꯔꯥꯏꯕꯔꯁꯤꯡꯅ ꯁꯤꯗ ꯊꯣꯛꯂꯛꯀꯦ ꯌꯥꯝ ꯀꯨꯏꯔꯦꯀꯣ ꯁꯥꯎꯕꯁꯨ ꯌꯥꯎꯔꯦ ꯑꯗꯨꯒꯤꯗꯃꯛꯇꯗꯤ ꯁꯥꯎꯕꯤꯒꯅꯨ ꯍꯥꯏꯕꯒ ꯂꯣꯏꯅꯅ ꯍꯟꯅ ꯉꯥꯛꯄꯤꯅꯕꯒꯤ ꯀꯣꯟꯅ ꯈꯨꯔꯨꯝꯖꯔꯤ ꯑꯗꯨꯗꯤ ꯆꯥꯅꯕ ꯇꯧꯔꯁꯦ ꯃꯍꯤ ꯍꯦꯛꯇ ꯍꯩꯖꯤꯜꯂꯗꯝꯅꯤ ꯑꯗꯨꯗꯤ ꯆꯥꯕ ꯍꯧꯖꯤꯜꯂꯒꯦ ꯍꯥꯎꯁꯤꯗ ꯍꯥꯏꯒꯦ ꯇꯧꯋꯦ ꯃꯣꯔꯣꯛꯀ ꯁꯥꯇꯛ ꯍꯥꯎꯋꯦꯍꯦ ꯏꯔꯣꯝꯕ ꯉꯥꯄ꯭ꯔꯨꯝ ꯊꯣꯡꯕ ꯍꯥꯎꯋꯦ ꯐꯖꯅ ꯊꯋꯥꯏ ꯇꯥꯅ ꯐꯖꯅ ꯃꯇꯝ ꯌꯥꯝ ꯆꯪꯅ ꯀꯨꯏꯅ ꯉꯥꯏꯍꯜꯂꯒ ꯊꯣꯡꯉꯕꯅꯤꯅ ꯃꯌꯥꯝ ꯄꯥꯏꯁꯜꯂ ꯆꯥꯒꯗꯕꯅꯤ ꯃꯍꯤꯒ ꯅꯞ ꯅꯞ ꯂꯥꯎ ꯃꯣꯔꯣꯛꯀ ꯁꯥꯇꯛ ꯇꯧꯔꯒ ꯏꯔꯣꯝꯕ ꯁꯤꯗꯤ ꯑꯃꯨꯛꯇꯪ ꯆꯥꯔ ꯌꯦꯡꯕ ꯌꯥꯏꯕ ꯊꯥꯎꯒ ꯈꯔ ꯅꯝꯂꯞ ꯇꯧꯔꯒ ꯃꯆꯨꯒ ꯐꯖꯔꯦ ꯑꯁꯨꯛ ꯍꯥꯎꯕꯁꯤ ꯃꯔꯨꯒ ꯑꯝꯇ ꯃꯥꯡꯍꯜꯂꯣꯏ
ꯏꯁꯤꯡ ꯃꯣꯔꯣꯛ ꯁꯥꯏꯌꯦ 이런ꯕꯗꯤ ꯌꯥꯝ ꯉꯟꯅ ꯇꯠꯂꯦ ꯃꯔꯨꯒꯤꯁꯨ ꯑꯍꯥꯎꯕ ꯑꯃ ꯌꯥꯎꯋꯦ ꯐꯖꯅ ꯁꯨꯃꯥꯏꯅ ꯄꯥꯏꯔꯒ ꯁꯨꯃꯥꯏꯅ ꯇꯧꯔꯒ 쫙 넣으셨냐? ꯃꯌꯥꯝ ꯍꯦꯟꯖꯥꯡ ꯑꯍꯥꯎꯕ ꯑꯃꯃꯝ ꯈꯟꯕꯤꯔꯝꯃꯣ ꯑꯩ ꯂꯣꯏ ꯆꯥꯖꯔꯛꯀꯦꯀꯣ ꯁꯨꯃꯥꯏꯅ ꯐꯖꯅ ꯄꯥꯏꯔꯒꯀꯣ ꯁꯨꯃꯥꯏꯅ ꯇꯧꯔꯒ 시대부 하우터도 로래 마히가 레말로이다 시 마히가 야오보지 부치지니까 떠우돌래야 샷샷 떠우바 짜돌래야 샷샷 짜바 수돌래야 샷샷 수바 너는 빠이돌래야 샷샷 빠이야 훅돌래야 샷샷 훅하게 ꯆꯥꯕꯁꯨ ꯂꯣꯏꯔꯕꯅꯤ ꯃꯇꯥꯡꯁꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ